ꯏꯆꯤꯟ ꯏꯅꯥꯎ ꯃꯌꯥꯝ, ꯉꯁꯤꯁꯨ ꯃꯉꯣꯜ ꯅꯠꯇꯅ ꯏꯆꯤꯟ ꯏꯅꯥꯎ ꯃꯌꯥꯝ, ꯌꯨꯇꯨꯕ ꯆꯦꯅꯦꯜ ꯂꯩꯕ ꯏꯆꯤꯟ ꯏꯅꯥꯎ ꯃꯌꯥꯝꯕꯨ welcome ꯇꯧꯖꯔꯤ꯫ ꯃꯉꯣꯜ ꯅꯠꯇꯅ ꯍꯟꯅ ꯈꯨꯔꯨꯝꯖꯔꯤ꯫ ꯏꯆꯤꯟ ꯏꯅꯥꯎ ꯃꯌꯥꯝ, ꯉꯁꯤ ꯕ꯭ꯂꯣꯛ ꯄꯨ ꯂꯥꯛꯆꯒꯦ꯫ ꯑꯩ ꯅꯍꯥꯟ ꯎꯍꯟꯖꯈꯤꯕ ꯀꯣ, ꯍꯟꯗꯛ ꯑꯩꯒꯤ ꯏꯀꯨꯕꯣꯛ ꯑꯦꯗꯃꯤꯁꯟ ꯇꯧꯕꯗꯣ, ꯉꯁꯤꯁꯨ ꯗꯣꯛꯇꯔꯗ ꯈꯤꯇꯪ ꯁꯤꯔꯤꯌꯁ ꯑꯣꯏꯕꯅ ꯄꯨꯁꯤ ꯍꯥꯏꯅ ꯐꯣꯟ ꯇꯧꯔꯛꯏ꯫ ꯑꯗꯣ ꯑꯩ ꯍꯧꯖꯤꯛ ꯃꯦꯗꯤꯔꯦꯝꯗ ꯆꯠꯂꯤ, ꯏꯆꯤꯟ ꯏꯅꯥꯎ ꯃꯌꯥꯝ꯫ ꯑꯗꯣ ꯑꯩ ꯌꯧꯔꯒ ꯀꯣ, ꯑꯩꯈꯣꯏ ꯏꯀꯨꯕꯣꯛꯀꯤ ꯀꯟꯗꯤꯁꯟꯗꯣ ꯑꯩ ꯁꯨꯝ ꯃꯌꯥꯝꯗ ꯁꯨꯝ ꯌꯦꯡꯍꯟꯖꯒꯦ, ꯏꯆꯤꯟ ꯏꯅꯥꯎ ꯃꯌꯥꯝ ꯀꯣ꯫ ꯑꯗꯣ ꯑꯩ ꯍꯧꯖꯤꯛ ꯆꯠꯂꯤ, ꯑꯥꯔ ꯀꯥꯁꯤꯕꯨ ꯌꯧꯔꯦ꯫ ꯉꯁꯤꯒꯤ ꯁꯤꯜꯆꯔ ꯌꯧꯔꯒꯀꯣ, ꯑꯩ ꯍꯣꯁꯄꯤꯇꯥꯜ ꯆꯪꯉꯒ, ꯑꯗꯨꯒ ꯁꯨꯝ ꯏꯆꯤꯟ ꯏꯅꯥꯎꯁꯤꯡ ꯃꯐꯝꯗ ꯑꯩ ꯁꯨꯝ ꯃꯊꯪ ꯃꯊꯪ ꯑꯩ ꯏꯀꯨꯕꯣꯛꯀꯤ ꯀꯟꯗꯤꯁꯟꯁꯦ ꯁꯨꯝ ꯃꯌꯥꯝꯅ ꯃꯤꯠꯌꯦꯡ ꯇꯥꯍꯟꯕ ꯉꯝꯅꯕ ꯍꯣꯠꯅꯖꯒꯦꯀꯣ, ꯏꯆꯤꯟ ꯏꯅꯥꯎ ꯃꯌꯥꯝ꯫ ꯑꯗꯣ ꯑꯩ ꯁꯤꯜꯆꯔ ꯃꯦꯗꯤꯂꯦꯟ ꯍꯣꯁꯄꯤꯇꯥꯜ ꯌꯧꯔꯒ ꯑꯩ ꯏꯆꯤꯟ ꯏꯅꯥꯎꯁꯤꯡꯗ ꯀꯣ, ꯑꯩ ꯁꯣꯏꯁꯣꯏꯗꯅ ꯑꯗꯨꯝ ꯚꯤꯗꯤꯑꯣ ꯃꯤꯠꯌꯦꯡ ꯇꯥꯍꯟꯕ ꯉꯝꯅꯕ ꯍꯣꯠꯅꯖꯒꯦ, ꯏꯆꯤꯟ ꯏꯅꯥꯎ ꯃꯌꯥꯝ ꯀꯣ꯫ ꯑꯩ ꯁꯤꯜꯆꯔ ꯌꯧꯔꯒ ꯃꯌꯥꯝꯗ ꯌꯦꯡꯍꯟꯖꯒꯦ꯫ ꯃꯌꯥꯝ, ꯑꯩ ꯃꯦꯗꯤꯂꯦꯟ ꯌꯧꯔꯦ ꯍꯣꯁꯄꯤꯇꯥꯜꯗ꯫ ꯑꯗꯣ ꯍꯧꯖꯤꯛ ꯄꯄꯥ ꯇꯨꯝꯃꯝꯃꯤ꯫ ꯑꯗꯣ ꯍꯧꯖꯤꯛ ꯄꯄꯥꯁꯦ ꯃꯥ ꯈꯤꯇꯪ ꯄ꯭ꯔꯣꯕ꯭ꯂꯦꯝ ꯑꯣꯏꯔꯦꯀꯣ ꯃꯁꯥꯁꯦ, ꯑꯗꯨꯅ ꯍꯧꯖꯤꯛ ꯗꯥꯛꯇꯔ ꯂꯥꯛꯑꯒ ꯏꯁꯤꯡ ꯂꯩꯊꯣꯛꯈꯤꯅꯤ꯫ ꯄꯄꯥ ꯍꯧꯖꯤꯛ ꯇꯨꯝꯃꯤ, ꯄꯄꯥꯗ ꯌꯦꯡꯃꯤꯟꯅꯁꯤ꯫ ꯁꯤ ꯄꯄꯥꯁꯤꯒ ꯇꯨꯝꯃꯤ꯫ ꯍꯧꯖꯤꯛ ꯑꯣꯛꯁꯤꯖꯦꯟ ꯍꯥꯜꯂꯤꯀꯣ ꯃꯁꯥꯁꯦ꯫ ꯍꯧꯖꯤꯛ ꯇꯨꯝꯃꯤ, ꯉꯥꯏꯍꯥꯛ ꯂꯩꯔꯒ ꯗꯥꯛꯇꯔ ꯂꯥꯛꯑꯅꯤ꯫ ꯗꯥꯛꯇꯔ ꯂꯥꯛꯑꯒ ꯌꯦꯡꯒꯅꯤ꯫ ꯃꯁꯥꯁꯦ ꯈꯤꯇꯪꯗꯤ ꯋꯤꯛ ꯑꯣꯏꯔꯦ꯫ ꯍꯧꯖꯤꯛ ꯇꯨꯝꯃꯤ꯫ ꯑꯩꯈꯣꯏ ꯏꯕꯦꯝꯃꯗ ꯂꯩꯔꯦ꯫ ꯑꯩꯈꯣꯏ ꯏꯕꯦꯝꯃ ꯆꯥꯛꯆꯥ ꯂꯣꯏꯅ ꯐꯝꯃꯤ꯫ ꯃꯥ ꯉꯔꯥꯡꯗꯒꯤ ꯂꯩꯔꯦ꯫ ꯑꯗꯨꯅꯤ ꯃꯌꯥꯝ ꯌꯦꯡꯁꯤ꯫ ꯑꯩꯁꯨ ꯊꯨꯡꯉꯕꯗ ꯉꯥꯏꯔꯦꯕꯀꯣ꯫ ꯑꯗꯨ ꯉꯥꯏꯍꯥꯛ ꯂꯩꯔꯒ ꯗꯥꯛꯇꯔ ꯂꯥꯛꯀꯅꯤ, ꯃꯁꯥꯁꯦ ꯏꯁꯤꯡ ꯂꯩꯊꯣꯛꯀꯅꯦꯕꯀꯣ꯫ ꯈꯤꯇꯪꯗꯤ ꯆꯍꯤ ꯌꯥꯝꯃꯕꯅꯤꯅ ꯈꯤꯇꯪ ꯃꯁꯥꯁꯦ ꯈꯔ ꯁꯣꯜꯂꯦ, ꯏꯆꯤꯟ ꯏꯅꯥꯎ ꯃꯌꯥꯝ꯫ ꯑꯗꯣ ꯍꯧꯖꯤꯛ ꯐꯥꯎꯗꯤ ꯑꯣꯛꯁꯤꯖꯦꯟꯁꯦ ꯅꯍꯥꯟꯗꯒꯤ ꯍꯥꯟꯕꯁꯨ ꯑꯗꯨ ꯑꯣꯛꯁꯤꯖꯦꯟ ꯊꯥꯗꯣꯛꯄꯗ ꯁꯣꯔ ꯍꯣꯟꯕꯗ ꯑꯋꯥꯕ ꯍꯥꯏꯇꯥꯔꯦꯀꯣ ꯃꯌꯥꯝ꯫ ꯑꯗꯣ ꯑꯩ ꯃꯊꯪ ꯑꯩ ꯁꯨꯝ ꯌꯦꯡꯍꯟꯖꯔꯛꯀꯦ, ꯏꯆꯤꯟ ꯏꯅꯥꯎ ꯃꯌꯥꯝ꯫ ꯗꯥꯛꯇꯔ ꯂꯥꯛꯑꯒ ꯀꯔꯤ ꯍꯥꯏꯕ꯫ ꯁꯤꯗ ꯂꯩꯔꯦ ꯃꯌꯥꯝ, ꯑꯩꯈꯣꯏꯒꯤ ꯏꯀꯨꯕꯣꯛ ꯁꯤꯗ ꯂꯩꯔꯦ ꯀꯣ꯫ ꯑꯗꯨ ꯃꯌꯥꯝ ꯑꯩꯅ ꯑꯅꯥꯕ ꯆꯠꯂꯒ ꯚꯤꯗꯤꯑꯣ ꯑꯗꯨꯒ ꯕ꯭ꯂꯣꯛ ꯂꯧꯋꯦ ꯍꯥꯏꯅ ꯃꯌꯥꯝ ꯅꯣꯛꯅꯕꯤꯅꯨꯀꯣ꯫ ꯑꯩꯅ ꯁꯨꯝ ꯅꯨꯡꯉꯥꯏꯇꯗꯅ ꯀꯣ, ꯑꯩꯈꯣꯏꯒꯤ ꯃꯦꯃꯣꯔꯤ ꯑꯃ ꯑꯣꯏꯍꯧꯅꯕ ꯍꯥꯏꯅ ꯁꯨꯝ ꯑꯩꯅ ꯅꯨꯡꯉꯥꯏꯇꯗꯅ ꯁꯨꯝ ꯂꯧꯕꯅꯤ ꯏꯆꯤꯟ ꯏꯅꯥꯎ ꯃꯌꯥꯝ꯫ ꯃꯌꯥꯝ, ꯕꯕꯥ ꯏꯁꯤꯡ ꯂꯧꯊꯣꯛꯈ꯭ꯔꯦ ꯍꯧꯖꯤꯛꯇ ꯇꯨ꯫ ꯑꯩ ꯗꯥꯛꯇꯔ ꯂꯥꯛꯇ꯭ꯔꯤꯉꯩ ꯏꯁꯤꯡ ꯂꯧꯊꯣꯛꯈ꯭ꯔꯦ, ꯏꯁꯤꯡ ꯕꯣꯇꯜꯁꯤꯗ ꯂꯩꯔꯦ꯫ ꯑꯞꯀꯃꯤꯡ ꯗꯥꯛꯇꯔ ꯂꯥꯛꯀꯅꯤ ꯍꯥꯏ ꯍꯧꯖꯤꯛ꯫ ꯕꯕꯥꯁꯦ ꯈꯤꯇꯪ ꯁꯣꯔ ꯍꯣꯟꯕ ꯋꯥꯏꯌꯦꯅꯀꯣ ꯍꯧꯖꯤꯛ ꯇꯨꯝꯃꯤ꯫ ꯃꯕꯨꯛꯁꯦ ꯈꯤꯇꯪ ꯀꯪꯂꯞ ꯇꯧꯔꯦꯕꯀꯣ꯫ ꯅꯥꯀꯟ ꯌꯦꯠꯇ, ꯍꯥꯏꯗꯤ ꯁꯣꯝ ꯇꯥꯊꯔ ꯇꯨꯝꯈ꯭ꯔꯦ꯫ ꯑꯁꯣꯝ ꯅꯥꯀꯟꯗ ꯆꯦꯞꯄꯒꯅꯦ ꯏꯁꯤꯡ ꯂꯧꯊꯣꯛꯑꯝꯕꯅꯤ꯫ ꯁꯤꯅ ꯏꯅꯥꯎꯅꯨꯄꯤꯒꯤ ꯃꯋꯥ ꯐꯝꯃꯤ꯫ ꯑꯗ ꯆꯥꯔꯤ ꯃꯥꯁꯨ꯫ ꯑꯁꯤꯅ ꯑꯩꯈꯣꯏ ꯃꯥꯃꯣꯒꯤ ꯃꯃꯧ ꯅꯨꯄꯤ ꯃꯆꯥꯅꯤꯄꯥ꯫ ꯅꯅꯥꯎ इधर देखो, बेटा इधर देखो। ꯑꯩꯈꯣꯏ ꯃꯥꯃꯣꯒꯤ ꯃꯁꯨ ꯅꯤꯄꯥ ꯃꯃꯧ ꯅꯨꯄꯤꯒ ꯂꯥꯛꯏ ꯌꯦꯡꯕ꯫ ꯑꯗꯨꯅꯤ ꯃꯌꯥꯝ꯫ ꯑꯗꯣ ꯍꯧꯖꯤꯛ ꯃꯁꯥꯁꯦ ꯈꯤꯇꯪ ꯈꯪꯗꯦ, ꯏꯁꯤꯡ ꯂꯧꯊꯣꯛꯄꯒꯤ ꯈꯤꯇꯪ ꯌꯥꯡꯉꯦ, ꯑꯗꯨꯝ ꯂꯦꯡꯁꯜꯂꯦꯅꯅꯦ ꯗꯥꯛꯇꯔ ꯂꯥꯛꯑꯒ ꯌꯦꯡꯉꯝꯃꯦ꯫ ꯑꯗꯣ ꯉꯥꯏꯍꯥꯛ ꯂꯩꯔꯒ CT scan ꯇꯧꯔꯅꯦꯕ ꯀꯣ, ꯏꯆꯤꯟ ꯏꯅꯥꯎ ꯃꯌꯥꯝ꯫ ꯏꯅꯥꯎꯅꯨꯄꯤꯒꯤꯁꯨ ꯊꯨꯡꯉꯔꯅꯤ, ꯖꯣꯏꯄꯨꯔꯗꯒꯤ ꯂꯥꯛꯑꯅꯤ ꯍꯥꯏꯔꯦ꯫ ꯑꯗꯣ ꯉꯥꯏꯍꯥꯛꯇꯪ ꯃꯇꯨꯡꯗ ꯍꯧꯖꯤꯛ ꯄꯨꯡ ꯀꯩꯅꯣ 3 ꯍꯦꯜꯂꯦ, ꯄꯨꯡ 4:30 ꯑꯗꯨꯋꯥꯏꯗ CT scan ꯇꯧꯅꯤ ꯍꯥꯏꯌꯦ, ꯏꯆꯤꯟ ꯏꯅꯥꯎ ꯃꯌꯥꯝ ꯀꯣ꯫ ꯑꯩ ꯁꯨꯝ ꯃꯊꯪ ꯃꯊꯪ ꯁꯨꯝ ꯚꯤꯗꯤꯑꯣ ꯑꯗꯨꯝ ꯑꯩ ꯃꯑꯣꯡ ꯇꯥꯍꯟꯖꯒꯦ, ꯏꯆꯤꯟ ꯏꯅꯥꯎ ꯃꯌꯥꯝ ꯀꯣ꯫ ꯃꯌꯥꯝ, ꯑꯩꯈꯣꯏ ꯄꯨꯄꯨꯀꯤ CT scan ꯇꯧꯕ ꯂꯣꯏꯔꯦ꯫ CT scan ꯇꯧꯅ ꯍꯧꯖꯤꯛ ꯐꯥꯔꯁ ꯒ꯭ꯔꯥꯎꯟ ꯐ꯭ꯂꯣꯔꯗꯒꯤ ꯄꯨꯈꯠꯂꯒ ꯊꯥꯔꯠ ꯐ꯭ꯂꯣꯔꯗ ꯀꯦꯕꯤꯟꯗ ꯂꯥꯛꯑꯦ꯫ ꯍꯧꯖꯤꯛ ꯃꯥ ꯄꯣꯊꯥꯔꯤ꯫ ꯑꯗꯣ ꯉꯁꯥꯏ ꯏꯁꯤꯡ ꯂꯧꯊꯣꯛꯑ ꯃꯇꯨꯡꯗ ꯃꯁꯥꯁꯦ ꯈꯤꯇꯪ ꯅꯨꯡꯉꯥꯏꯔꯦ ꯍꯧꯖꯤꯛ꯫ ꯑꯗꯣ ꯍꯧꯖꯤꯛ ꯑꯣꯛꯁꯤꯖꯦꯟꯁꯦ ꯅꯍꯥꯟꯗꯤ 29ꯗꯒꯤ ꯄꯥꯜꯂꯦꯕ, ꯏꯆꯤꯟ ꯏꯅꯥꯎ ꯃꯌꯥꯝ꯫ ꯑꯗꯨꯅ ꯍꯧꯖꯤꯛ ꯑꯣꯛꯁꯤꯖꯦꯟꯁꯦ ꯂꯦꯞꯇ꯭ꯔꯤ ꯄꯥꯟꯕ꯫ ꯑꯗꯨꯅ ꯑꯣꯛꯁꯤꯖꯦꯟꯁꯦ ꯊꯥꯗꯣꯛꯄꯗ ꯃꯁꯥꯁꯦ ꯁꯣꯔ ꯅꯨꯡꯉꯥꯏꯇꯕ ꯍꯥꯏꯇꯥꯔꯦ, ꯏꯆꯤꯟ ꯏꯅꯥꯎ ꯃꯌꯥꯝ ꯀꯣ꯫ ꯑꯗꯨꯅ ꯑꯩꯈꯣꯏ ꯃꯥꯁꯨ ꯁꯤꯗ ꯐꯝꯃꯤ, ꯑꯩꯈꯣꯏ ꯄꯨꯄꯨꯅ ꯍꯣꯡꯗꯣꯛꯅ ꯐꯝꯃꯤ ꯁꯤꯒ꯫ ꯉꯁꯥꯏꯗꯤ ꯏꯅꯥꯎꯅꯨꯄꯤ ꯆꯥ ꯂꯧꯕ ꯆꯠꯈꯤ꯫ ꯃꯌꯥꯝ ꯋꯥꯕꯅ ꯐꯝꯃꯤꯅꯤ, ꯈꯣꯡ ꯈꯨꯕꯣꯝꯒꯁꯦ ꯅꯥꯕꯅ ꯃꯈꯥꯗꯩꯅ ꯃꯊꯛ ꯀꯥꯈꯠ ꯂꯤꯐꯁꯨ ꯂꯩꯇꯦ ꯃꯣꯏꯁꯦ, ꯂꯤꯐꯇꯨ ꯕꯦꯔꯥ ꯊꯥꯡꯉꯦꯅꯅꯦ ꯂꯤꯐꯀ ꯁꯦꯝꯗꯦ, ꯏꯆꯤꯟ ꯏꯅꯥꯎ ꯃꯌꯥꯝ꯫ ꯈꯨꯕꯣꯝꯁꯦ ꯄꯣꯛꯈꯥꯏꯔꯦ ꯅꯥꯕꯅ ꯑꯩ, ꯈꯪꯉꯕ? ꯑꯗꯨꯅ ꯑꯌꯨꯛꯇ ꯀꯔꯤꯝ ꯆꯥꯗꯅ ꯑꯩ ꯆꯦꯜꯂꯦ, ꯑꯇꯥꯔ ꯐꯣꯟ ꯇꯧꯁꯜꯂꯛꯇꯅ꯫ ꯑꯗꯣ ꯃꯌꯥꯝ, ꯑꯁꯤꯅꯤ ꯑꯅꯥꯕ ꯍꯥꯏꯁꯦ꯫ ꯈꯪꯗꯦꯗ, ꯑꯍꯟꯒꯤ ꯑꯅꯥꯕ ꯍꯥꯏꯁꯦ ꯀꯔꯤ ꯑꯣꯏꯔꯛꯀꯅꯤ ꯍꯥꯏꯕ ꯉꯝꯗꯦ, ꯏꯆꯤꯟ ꯏꯅꯥꯎ ꯃꯌꯥꯝꯀꯣ꯫ ꯑꯗꯣ ꯍꯧꯖꯤꯛ ꯔꯤꯄꯣꯔꯠꯇꯤ ꯄꯤꯔꯛꯇ꯭ꯔꯤ, ꯔꯤꯄꯣꯔꯠꯁꯦ ꯃꯣꯏ ꯈꯪꯗꯦ, ꯍꯌꯦꯡ ꯑꯌꯨꯛꯀ ꯍꯥꯏꯔꯤ꯫ ꯑꯗꯨꯕꯨ ꯃꯣꯏ ꯗꯥꯛꯇꯔꯅ ꯀꯔꯤ ꯍꯥꯏꯅꯣ ꯈꯪꯗꯦ꯫ ꯏꯁꯤꯡ ꯂꯧꯊꯣꯛꯄꯗꯤ ꯂꯣꯏꯔꯦꯕꯅꯦ, ꯏꯁꯤꯡ ꯂꯧꯊꯣꯛꯄꯗꯒꯤ ꯃꯁꯥꯁꯦ ꯈꯤꯇꯪ ꯏꯁꯤꯡ ꯂꯧꯊꯣꯛꯄꯗꯒꯤ ꯃꯁꯥ ꯈꯤꯇꯪ ꯅꯨꯡꯉꯥꯏꯔꯦ꯫ ꯁꯣꯝ ꯅꯥꯀꯟꯁꯦ ꯕꯤꯜꯗꯤꯡ ꯑꯃ ꯑꯩꯈꯣꯏ ꯅꯥꯀꯜ ꯑꯃ ꯂꯩꯔꯦ꯫ ꯑꯗꯨꯅ ꯁꯦꯂꯥꯏꯟ ꯄꯤꯔꯤ, ꯁꯦꯂꯥꯏꯟꯁꯤꯁꯨ ꯁꯨꯡꯂꯦꯞ ꯂꯦꯞꯇꯦ ꯅꯍꯥꯟꯗꯩ ꯍꯥꯜꯂꯤꯁꯦ꯫ ꯑꯗꯣ ꯍꯧꯖꯤꯛ ꯆꯉꯥꯡ ꯊꯛꯀꯦ ꯍꯥꯏꯗꯅꯅꯦ, ꯆꯥ ꯑꯉꯥꯡꯕ ꯂꯧꯕ ꯆꯠꯈꯤ꯫ ꯋꯥ ꯉꯥꯡꯕꯁꯤꯅ ꯈꯣꯟꯖꯦꯜ ꯀꯟꯈ꯭ꯔꯖꯥꯠꯅꯤ꯫ ꯆꯠꯊꯣꯛꯑꯒꯦ꯫ ꯋꯥ ꯉꯥꯡꯕꯗ ꯈꯣꯟꯖꯦꯜ ꯀꯟꯕꯅ꯫ ꯀꯅꯥꯅ? ꯃꯤꯅ? ꯋꯥ ꯉꯥꯡ꯫ ꯁꯤꯅꯤ꯫ ꯃꯥꯁꯦ ꯄꯨꯡꯉꯥꯡꯗ ꯉꯥꯡꯉꯤ꯫ ꯀꯔꯤ ꯉꯥꯡꯉꯤꯅꯣ ꯚꯥꯞ ꯇꯥꯗꯦ꯫ ꯑꯗꯨꯅ ꯄꯨꯡꯉꯥꯡꯗ ꯉꯥꯡꯉꯤ, ꯃꯆꯤꯟ ꯁꯤꯡ ꯂꯩꯇꯦ꯫ ꯃꯁꯥ ꯈꯤꯇꯪ ꯅꯨꯡꯉꯥꯏꯔꯛꯄꯗꯤ, ꯏꯁꯤꯡ ꯂꯧꯊꯣꯛꯄꯗꯤ ꯅꯨꯡꯉꯥꯏꯔꯦ꯫ ꯑꯗꯨꯅ ꯃꯥꯁꯦ ꯄꯨꯡꯉꯥꯡꯗ ꯉꯥꯡꯉꯤ꯫ ꯑꯁꯤꯅꯤ꯫ ꯀꯔꯤꯅꯣ ꯇꯥꯟꯊꯣꯛꯎ ꯌꯥꯗ꯭ꯔꯦꯗꯣ? ꯍꯧꯖꯤꯛ ꯃꯥ ꯉꯔꯥꯡ ꯅꯨꯡꯗꯥꯡꯗꯩ ꯂꯩꯔꯛꯏꯅꯤ꯫ ꯑꯗꯣ ꯍꯧꯖꯤꯛ ꯍꯜꯂꯅꯤ꯫ ꯅꯪ ꯃꯅꯥꯛꯇ ꯃꯔꯤ ꯃꯔꯥꯡ ꯄꯥꯏꯅ ꯆꯤꯡꯉ ꯂꯩꯇꯕꯗꯣ꯫ ꯑꯩ ꯃꯅꯥꯛꯇ ꯍꯜꯂꯅꯤ꯫ ꯀꯔꯤ ꯉꯥꯡꯉꯤꯅꯣ ꯈꯪꯗꯦ꯫ ꯄꯨꯡꯉꯥꯡꯗ ꯉꯥꯡꯉꯤ ꯏꯇꯥꯎꯁꯨ꯫ ꯉꯥꯡꯉꯨ ꯍꯥꯏꯁꯨ ꯌꯥꯗꯦ ꯃꯌꯥꯝ ꯏꯆꯤꯟ ꯏꯅꯥꯎ ꯑꯗꯨꯝ ꯉꯥꯡ ꯂꯩꯅꯦꯕ ꯈꯪꯕ꯭ꯔꯥ? ꯉꯥꯡꯕ ꯐꯪꯉꯦ꯫ ꯑꯗꯨꯝ ꯄꯦꯡ ꯄꯦꯡ ꯑꯗꯨꯝ ꯉꯥꯡ ꯂꯩꯗꯣꯏꯅꯤ ꯁꯨꯔꯒꯁꯦ꯫ ꯉꯥꯡꯅꯁꯨ ꯌꯥꯗꯦ꯫ ꯑꯗꯨꯝ ꯉꯥꯡꯉꯤ ꯏꯇꯥꯎ꯫ ꯉꯥꯡꯕ ꯑꯗꯨꯝ ꯉꯥꯡ ꯂꯩꯗꯣꯏꯅꯤ ꯈꯪꯕ꯭ꯔꯥ? ꯑꯗꯨꯝ ꯉꯥꯡꯅꯁꯨ ꯌꯥꯗꯦ, ꯗꯥꯛꯇꯔꯅ ꯌꯥꯝ ꯉꯥꯡꯒꯅꯨ ꯍꯥꯏꯕ꯫ ꯋꯥꯗꯣ ꯌꯥꯝ ꯉꯥꯡꯒꯅꯨ, ꯋꯥꯗꯣ ꯉꯥꯡ ꯁꯣꯔꯗꯣ ꯅꯨꯡꯉꯥꯏꯔꯣꯏꯌꯦ꯫ ꯁꯣꯔ ꯅꯨꯡꯉꯥꯏꯇꯕꯗꯨꯒꯤꯅꯤ ꯑꯣꯛꯁꯤꯖꯦꯟ ꯄꯥꯜꯂꯤꯗꯣ꯫ ꯑꯗꯨꯝ ꯉꯥꯡ ꯂꯩ ꯀꯔꯤꯅꯣ? ꯉꯥꯡꯕꯗ ꯇꯨꯃꯤꯟ ꯂꯩꯌꯨ, ꯉꯥꯛꯇꯪ ꯇꯨꯝꯃꯨ ꯇꯨꯃꯤꯟꯅ꯫ ꯍꯧꯖꯤꯛ ꯃꯈꯥ ꯆꯠꯇꯅ ꯇꯧꯔꯤꯗꯣ ꯋꯥꯗ꯭ꯔꯣ ꯀꯥꯈꯠꯂꯛꯏꯁꯦ? ꯁꯨꯝ ꯂꯩꯔꯤꯗꯣ ꯍꯥꯆꯔꯤꯗꯣ ꯅꯨꯡꯉꯥꯏꯕ꯭ꯔꯥ ꯑꯗꯣ? ꯑꯗꯨ ꯀꯔꯤꯒꯤꯅꯣ ꯅꯪ ꯁꯤꯒ ꯀꯣꯟꯕ ꯅꯨꯡꯉꯥꯏꯇꯕꯗꯨꯒꯤ ꯈꯛꯇꯅꯤ ꯁꯤ ꯄꯥꯜꯂꯤꯁꯦ꯫ ꯑꯗꯣ ꯅꯪ ꯅꯨꯡꯉꯥꯏꯅꯤꯡꯗ꯭ꯔꯣ? ꯑꯗꯨꯗꯤ ꯁꯤ ꯋꯥꯏ ꯁꯪꯅ ꯂꯩꯅꯤꯡꯗ꯭ꯔꯣ? ꯂꯧꯊꯣꯛꯇꯅ꯫ ꯑꯗꯨ ꯐꯔꯗꯤ ꯉꯥꯡꯕꯗꯣ ꯇꯥꯗꯦ ꯑꯁꯦꯡꯕ ꯃꯌꯥꯝ꯫ ꯑꯍꯜ ꯑꯣꯏꯔꯗꯤ ꯑꯉꯥꯡ ꯑꯣꯜꯂꯦ ꯍꯥꯏꯌꯦꯀꯣ꯫ ꯑꯗꯨꯅ ꯑꯉꯥꯡ ꯑꯣꯏꯔꯛꯄꯅꯤꯅ ꯑꯗꯨꯝ ꯉꯥꯡꯅꯤꯡꯕꯗ ꯉꯥꯡꯕ ꯍꯥꯏꯇꯥꯔꯦꯀꯣ꯫ ꯑꯗꯨꯅ ꯑꯍꯜ ꯍꯥꯏꯁꯤꯗꯤ ꯑꯍꯜ ꯑꯣꯏꯔꯗꯤ ꯑꯉꯥꯡ ꯑꯣꯏꯔꯦ ꯍꯥꯏꯗ ꯃꯌꯥꯝ ꯏꯆꯤꯟ ꯏꯅꯥꯎꯀꯣ꯫ ꯑꯗꯨꯅ ꯑꯍꯜ ꯑꯣꯏꯔꯕꯅꯤꯅ ꯄꯨꯡꯉꯥꯡꯗ ꯉꯥꯡꯕ ꯍꯥꯏꯇꯥꯔꯦ꯫ ꯑꯗꯨ ꯃꯥꯁꯨ ꯉꯥꯡꯗ ꯂꯩꯕꯅꯤꯅ ꯃꯌꯥꯝ ꯑꯩꯈꯣꯏ ꯆꯥ ꯊꯛꯀꯦ ꯍꯥꯏꯅ ꯇꯧꯔꯤ꯫ ꯆꯥ ꯊꯛꯑꯝꯗꯥꯏꯒꯤ ꯈꯤꯇꯪ ꯆꯥ ꯊꯛꯀꯗꯕꯤ ꯇꯧꯔꯤ꯫ ꯁꯤ ꯏꯅꯥꯎꯅꯨꯄꯤꯒꯤ ꯃꯋꯥꯅꯤ, ꯁꯦ ꯐꯝꯃꯤ꯫ ꯖꯣꯏꯄꯨꯔꯒꯤ ꯏꯅꯥꯎꯅꯨꯄꯤ ꯃꯋꯥꯅꯤ꯫ ꯑꯗꯨ ꯆꯥ ꯊꯛꯏ꯫ ꯁꯤ ꯏꯀꯨꯕꯣꯛ ꯉꯥꯏꯍꯥꯛ ꯐꯝꯃꯤ, ꯆꯥ ꯊꯛꯀꯦꯅꯀꯣ꯫ ꯆꯉꯥꯡ ꯄꯤꯊꯛꯀꯗꯣꯏꯕ ꯍꯧꯖꯤꯛꯀꯣ꯫ ꯃꯁꯥ ꯈꯤꯇꯪ, ꯃꯁꯥꯁꯦ ꯏꯁꯤꯡ ꯂꯧꯊꯣꯛꯄꯗꯤ ꯈꯤꯇꯪ ꯅꯨꯡꯉꯥꯏ, ꯏꯁꯤꯡ ꯂꯧꯊꯣꯛꯄꯗꯤꯀꯣ꯫ ꯁꯤ ꯃꯌꯥꯝ ꯆꯥ ꯊꯛꯀꯗꯤ ꯇꯧꯅꯔꯤ꯫ ꯑꯗꯨ ꯆꯥ ꯌꯥꯔꯣꯏ꯫ ꯊꯥꯎꯅ ꯌꯥꯎꯕ ꯄꯣꯠ ꯄꯤꯖꯅꯨ ꯍꯥꯏꯔꯤꯅꯦ꯫ ꯊꯣꯡꯅ ꯍꯥꯏꯖꯔꯣ, ꯊꯣꯡꯅ ꯍꯥꯏꯖꯔꯣ꯫ ꯑꯗꯣ ꯆꯥ ꯊꯛꯀꯗꯤ ꯐꯝꯃꯤ, ꯃꯁꯥꯗ ꯈꯤꯇꯪ ꯅꯨꯡꯉꯥꯏꯌꯦ ꯉꯁꯤꯗꯤꯀꯣ꯫ ꯑꯗꯣ ꯃꯥꯁꯨ ꯍꯟꯗꯣꯔꯦ, ꯁꯣꯝꯗ ꯌꯦꯡꯉꯣ꯫ ꯃꯥ ꯍꯟꯗꯣꯔꯦ, ꯃꯥ ꯆꯥꯛ ꯈꯤꯇꯪ ꯆꯥꯔꯒꯦ ꯍꯥꯏ, ꯁꯣꯝꯗ ꯌꯦꯡꯉꯣ ꯁꯦ꯫ ꯃꯥ ꯆꯥꯛ ꯆꯥꯅꯩ ꯍꯧꯖꯤꯛ꯫ ꯚꯥꯏ ꯃꯌꯥꯝ, ꯆꯥꯛ ꯈꯤꯇꯪ ꯆꯥꯈꯤꯒꯦ꯫ ꯑꯌꯨꯛꯇꯒꯤ ꯄꯤꯡꯂꯥ ꯄꯤꯡꯂꯥ ꯎꯔꯦ꯫ ꯑꯌꯨꯛꯇ ꯄꯤꯡꯂꯥ ꯄꯤꯡꯂꯥ ꯎꯔꯦ ꯃꯌꯥꯝ꯫ ꯃꯥꯏ ꯋꯥ ꯉꯥꯡꯕ ꯇꯥꯔꯕ꯫ ꯑꯗꯣ ꯑꯩ ꯆꯥ ꯊꯛꯈꯤꯒꯦ꯫ ꯑꯁꯦꯡꯕꯀꯣ ꯃꯌꯥꯝ, ꯑꯩ ꯆꯥ ꯊꯛꯈꯤꯒꯦ꯫ ꯁꯦ, ꯑꯩ ꯆꯥ ꯊꯛꯈꯤꯒꯦ ꯏꯆꯤꯟ ꯏꯅꯥꯎ ꯃꯌꯥꯝ ꯀꯣ꯫ ꯆꯠꯂꯝꯗꯥꯏꯗ ꯑꯃꯨꯛ ꯃꯌꯥꯝꯗ ꯑꯩ ꯁꯨꯝ ꯀꯩꯅꯣ ꯇꯧꯒꯦ, ꯃꯈꯥ ꯊꯣꯛꯆꯒꯦ ꯏꯆꯤꯟ ꯏꯅꯥꯎ ꯃꯌꯥꯝ꯫ ꯁꯣꯝꯗ ꯌꯦꯡꯉꯨ ꯇꯨ꯫ ꯇꯨ ꯃꯁꯥ ꯈꯔ ꯅꯨꯡꯉꯥꯏꯔꯦ ꯍꯧꯖꯤꯛ꯫ ꯑꯣꯛꯁꯤꯖꯦꯟꯗꯤ ꯍꯥꯟꯕ ꯂꯦꯞꯄꯤ, ꯃꯁꯥ ꯈꯔ ꯅꯨꯡꯉꯥꯏꯔꯦ꯫ ꯈꯔ ꯅꯨꯡꯉꯥꯏꯔꯦꯀꯣ? ꯈꯔ ꯅꯨꯡꯉꯥꯏꯔꯦ꯫ ꯉꯔꯥꯡꯗꯒꯤ ꯉꯁꯤꯅ ꯈꯔ ꯅꯨꯡꯉꯥꯏꯔꯦ ꯃꯁꯥꯁꯦ꯫ ꯍꯧꯖꯤꯛ ꯆꯉꯥꯡ ꯊꯛꯑꯅꯤ꯫ ꯍꯧꯖꯤꯛ ꯔꯣꯁꯒꯨꯂꯥ ꯆꯥꯕ ꯌꯥꯔꯔꯣꯏ꯫ ꯖꯨꯂꯨꯕꯤ ꯆꯥꯕ ꯌꯥꯔꯔꯣꯏ꯫ ꯍꯧꯖꯤꯛ ꯆꯥ ꯑꯆꯝꯕ, ꯇꯟ ꯑꯆꯝꯕ ꯆꯥꯗꯣꯏꯕ꯫ ꯍꯧꯖꯤꯛ ꯍꯥꯏ ꯀꯥꯈ꯭ꯔꯦ꯫ ꯑꯩ ꯁꯨꯒꯔ ꯌꯥꯎꯔꯃꯤꯅ꯫ ꯈꯔꯅꯗꯤ ꯐꯔꯅꯤ ꯁꯨꯒꯔꯗꯨ, ꯑꯗꯨ ꯂꯣꯏꯔꯒ ꯆꯥ ꯌꯥꯏꯑꯕ꯫ ꯌꯥꯏ, ꯌꯥꯏ꯫ ꯑꯗꯨ ꯂꯣꯏꯔꯒ ꯆꯥ ꯌꯥꯗꯣꯏꯅꯤ꯫ ꯑꯗꯨ ꯂꯣꯏꯅ ꯌꯥꯔꯦ꯫ ꯑꯩꯅ ꯁꯤ ꯊꯥꯡꯒꯠꯂꯨꯕꯗꯣ, ꯃꯌꯥꯝꯅ ꯑꯣꯖꯥ ꯐꯔꯕ ꯐꯔꯕ ꯍꯪꯉꯛꯏꯕ꯫ ꯁꯤꯡꯕꯣꯝ ꯕꯥꯃꯣꯟ ꯃꯆꯥ ꯁꯥꯕꯨꯡ ꯈꯣꯡꯕꯗꯣ꯫ ꯃꯣꯅꯣꯖꯤꯁꯨ ꯐꯣꯟ ꯇꯧꯔꯦ꯫ সকালে কিছু খাইছে না তো? এই এখন খায়াৰ। না, এখন চাহ খাইব থোৰা। ভাত খাইবাৰ মনো নাই। ꯑꯗꯣ ꯃꯣꯅꯣꯖꯤꯅ ꯐꯣꯟ ꯇꯧꯔꯦ꯫ ꯃꯥ ꯈꯔ ꯐꯔꯕ, ꯑꯩꯅ ꯈꯔ ꯃꯥ ꯂꯧꯅꯤꯡꯕꯩ ꯀꯟꯅ ꯍꯣꯠꯅꯔꯤ ꯍꯥꯏꯌꯦ꯫ ꯑꯗꯨꯒ ꯃꯥ ꯂꯥꯛꯀꯅꯤ ꯍꯥꯏꯌꯦ꯫ ꯕꯥꯃꯣꯟ ꯃꯆꯥꯁꯤꯡ ꯁꯤ ꯁꯥꯕꯨꯡ ꯈꯣꯡꯕꯗꯣ, ꯃꯥꯁꯨ ꯑꯣꯖꯥꯔꯅ ꯍꯥꯏꯕ꯫ ꯃꯥꯁꯨ ꯐꯣꯟ ꯇꯧꯔꯛꯑꯦ꯫ ꯑꯩ ꯍꯦꯛ ꯅꯝꯕꯔ ꯁꯥꯇ꯭ꯔ ꯃꯆꯥꯅꯤ꯫ ꯃꯥꯁꯨ ꯍꯪꯉꯝꯃꯤ꯫ ꯑꯗꯨꯒꯤꯅꯤ꯫ ꯆꯥ ꯂꯩꯕ꯭ꯔꯣ? ꯀꯔꯤ? ꯆꯥ ꯂꯩꯔꯤꯕꯣ? ꯌꯥꯔꯦ, ꯑꯩ ꯑꯣ, ꯀꯩꯅꯣ, ꯑꯣ, 100 ꯄꯤꯕꯤꯈꯣ ꯁꯦ꯫ ꯌꯥꯎꯔꯤꯕ? ꯏꯅꯦꯕꯨ ꯄꯩꯁꯥ ꯌꯥꯎꯕ꯭ꯔꯣ? ꯏꯅꯦꯕꯨ ꯄꯩꯁꯥ ꯌꯥꯎꯕ꯭ꯔꯣ? ꯌꯥꯎꯔꯦ, 100 ꯄꯤꯕꯤꯈꯣ, ꯃꯣꯏ ꯆꯥ ꯊꯛꯆꯔꯒꯦ꯫ ꯃꯣꯏ ꯇꯧꯒꯗꯕꯅꯤ꯫ 100 ꯌꯥꯎꯕ꯭ꯔꯥ ꯍꯪꯉꯨꯅꯦ꯫ ꯃꯣꯏ ꯆꯥ ꯊꯛꯀꯦ꯫ ꯆꯥꯛ ꯆꯥꯕ ꯂꯣꯏꯔꯦ꯫ ꯆꯥꯛ ꯆꯥꯕ ꯂꯣꯏꯔꯦ꯫ ꯃꯥꯅ ꯕꯪꯂꯥ ꯉꯥꯡꯉꯤꯗꯣ꯫ ꯅꯥ ꯐꯔꯦ ꯍꯥꯏꯌꯨꯅꯦ꯫ ꯅꯥ ꯐꯔꯦ, ꯐꯔꯦ꯫ ꯑꯣ, ꯇꯥꯡꯗꯗ ꯍꯥꯏꯅꯅꯤ꯫ ꯅꯥ ꯐꯔꯦ꯫ ꯏꯆꯤꯟ ꯏꯅꯥꯎ ꯃꯌꯥꯝ, ꯑꯩꯈꯣꯏ ꯍꯜꯂꯒꯦ, ꯁꯟꯗꯥ ꯑꯣꯏꯔꯦ꯫ ꯍꯌꯦꯡ ꯑꯩ ꯏꯁꯩ ꯄ꯭ꯔꯣꯒ꯭ꯔꯥꯝ ꯂꯩꯕꯅꯤꯅ ꯑꯩ ꯆꯠꯂꯒꯦ꯫ ꯑꯗꯣ ꯃꯥꯁꯨ ꯍꯜꯂꯅꯤ, ꯃꯥ ꯉꯔꯥꯡꯗꯒꯤ ꯂꯩꯔꯦꯗꯅꯀꯣ꯫ ꯁꯤꯗ ꯏꯅꯥꯎꯅꯨꯄꯤꯒ ꯏꯅꯥꯎꯅꯨꯄꯥꯒ ꯂꯩꯍꯧꯔꯅꯤ, ꯏꯅꯦꯕꯣꯛꯀ, ꯑꯗꯣ ꯑꯩꯒ ꯃꯥꯒ ꯍꯜꯂꯅꯤ꯫ ꯍꯜꯂꯅꯤ ꯍꯥꯏꯔꯣ? ꯑꯩꯈꯣꯏ ꯑꯃꯨꯛ ꯆꯠꯂꯒꯅꯤ꯫ ꯍꯥꯏ ꯃꯌꯥꯝ, ꯉꯁꯤꯗꯤ ꯑꯩ ꯌꯨꯝꯗ ꯍꯜꯂꯅꯤ꯫ ꯉꯔꯥꯡ ꯂꯥꯛꯄꯅꯤ꯫ ꯍꯌꯦꯡ ꯏꯁꯩ ꯂꯩꯕꯅꯤꯅ ꯑꯃꯨꯛ ꯍꯌꯦꯡ ꯏꯁꯩ ꯍꯜꯂꯛꯑꯒ ꯑꯃꯨꯛ ꯂꯥꯛꯄ ꯉꯝꯕ꯭ꯔꯥ ꯌꯦꯡꯒꯦ꯫ ꯃꯌꯥꯝ ꯉꯥꯡꯕ ꯍꯩꯔꯕ ꯌꯦꯡꯉꯣ꯫ ꯍꯌꯦꯡ ꯄꯩꯁꯥꯗꯣ ꯐꯪꯉꯒꯗꯤ, ꯑꯩꯒꯤꯗꯤ ꯍꯥꯏꯔꯣꯏꯕ, ꯉꯥꯡꯕꯤꯕꯒꯤ ꯃꯃꯜ꯫ ꯑꯦ, ꯄꯨꯈꯝ ꯇꯥꯡꯒꯅꯨ, ꯒ꯭ꯔꯣꯡ ꯃꯈꯣꯟ ꯊꯣꯛꯂꯛꯀꯅꯤ ꯃꯈꯥꯗ꯫ ꯏꯃꯥ, ꯆꯥꯛꯈꯥꯏꯗꯣ ꯄꯤꯔꯣ ꯁꯤ꯫ ꯁꯥꯟꯇꯤ ꯂꯩꯇꯦ꯫ ꯑꯕꯣꯛꯀꯤ ꯆꯥꯛꯇꯣ ꯃꯅꯝ ꯃꯅꯝ ꯄꯤꯖꯈꯤꯅꯨꯅꯦ꯫ ꯇꯞ ꯇꯞ ꯆꯥꯎ, ꯇꯞ ꯇꯞꯅ꯫ ꯆꯥ ꯊꯛꯀꯦ ꯍꯥꯏꯅ ꯆꯥ ꯊꯛꯏ ꯍꯧꯖꯤꯛ꯫ ꯃꯃꯥꯏ ꯈꯤꯇꯪ ꯊꯥꯡꯒꯠꯂꯨ꯫ ꯇꯞ ꯇꯞ ꯆꯥꯎ, ꯇꯞ ꯇꯞꯅ ꯐꯨꯟꯒꯅꯤ꯫ ꯑꯗꯨꯃꯥꯏꯅ ꯇꯞ ꯇꯞꯅ ꯀꯣꯠꯂꯨ꯫ ꯃꯊꯣꯟꯗ ꯆꯥꯒꯦ, ꯃꯊꯣꯟ ꯆꯥꯒꯦ꯫ ꯇꯞ ꯇꯞ ꯆꯥꯎ꯫ ꯇꯞ ꯇꯞ ꯆꯥꯎ꯫ ꯑꯩꯒꯤ ꯆꯦ ꯇꯥꯡꯁꯨꯅꯦ꯫ ꯑꯗꯨꯒ ꯊꯥ ꯑꯃꯒꯤ ꯃꯅꯨꯡꯗ ꯑꯅꯤ ꯌꯥꯝ ꯂꯥꯛꯑꯦꯕ꯫ ꯆꯦꯗꯣ ꯈꯟꯅꯈꯤꯁꯤ꯫ ꯑꯩꯈꯣꯏꯅ ꯍꯥꯏꯐꯦꯠ ꯂꯥꯛꯄ ꯂꯩꯌꯦ꯫ ꯆꯦꯗꯨꯅ ꯑꯩ ꯂꯥꯏꯌꯦꯡꯕꯗ ꯐꯖꯅ ꯐꯪꯗꯕ꯫ ꯆꯦꯗꯨꯅ ꯑꯩ ꯁꯝꯄꯨꯔ ꯂꯣꯏꯕꯗ ꯑꯩ ꯆꯥꯎ, ꯆꯥꯎ꯫ ꯇꯞ ꯇꯞ, ꯇꯞ ꯇꯞ ꯆꯥꯎ꯫ ꯄꯤꯔꯛꯈꯣꯔꯥ, ꯑꯣꯠꯇ꯭ꯔꯥ? ꯑꯩꯕꯨ ꯀꯗꯥꯏ ꯂꯩꯒꯦ ꯍꯥꯏꯕ ꯊꯤꯕ ꯁꯪꯕ꯭ꯔꯣ? ꯆꯠꯂꯤꯕꯗꯒꯤ꯫ ꯑꯣꯛꯑꯦ ꯍꯥꯏꯔꯣ? ꯑꯣꯛꯑꯦ꯫ ꯖꯍꯥꯗꯁꯨ ꯂꯩꯖꯔꯝꯃꯣꯏ, ꯀꯣꯟꯅ ꯊꯤꯔꯝꯃꯣꯏ꯫ ꯏꯁꯤꯡ ꯊꯛꯏ, ꯏꯁꯤꯡ ꯈꯧꯔꯥꯡ, ꯏꯁꯤꯡ ꯊꯛꯏ ꯃꯥ꯫ ꯊꯕꯥꯛꯁꯦ ꯐꯨꯜꯂꯦ꯫ ꯊꯕꯥꯛ ꯐꯨꯜꯂꯦ꯫ ꯑꯗꯣ ꯏꯆꯤꯟ ꯏꯅꯥꯎ ꯃꯌꯥꯝ, ꯑꯩ ꯍꯜꯂꯒꯦ꯫ ꯏꯀꯨꯕꯣꯛ ꯆꯥ ꯊꯛꯄ ꯂꯣꯏꯔꯦ꯫ ꯑꯗꯣ ꯃꯥ ꯍꯧꯖꯤꯛ ꯉꯥꯏꯍꯥꯛ ꯔꯦꯁ ꯇꯧꯔꯅꯤ꯫ ꯏꯁꯤꯡ ꯊꯛꯄꯗꯤ ꯃꯁꯥꯁꯨ ꯅꯨꯡꯉꯥꯏꯔꯦ꯫ ꯃꯌꯥꯝ ꯀꯣ, ꯃꯌꯥꯝꯅ ꯑꯁꯤꯁ ꯃꯃꯜ ꯄꯤꯕꯤꯌꯣ, ꯌꯥꯝꯅ ꯅꯠꯇꯦ, ꯕꯣꯇꯜꯗ, ꯕꯣꯇꯜꯗ꯫ ꯑꯗꯨ ꯇꯦꯁ ꯇꯧꯕ ꯄꯨꯔꯤꯕ꯫ ꯑꯗꯣ ꯃꯌꯥꯝ, ꯑꯩꯁꯨ ꯍꯜꯂꯒꯦ, ꯏꯆꯤꯟ ꯏꯅꯥꯎ ꯃꯌꯥꯝ, ꯅꯨꯡꯁꯤꯔꯕ ꯏꯆꯤꯟ ꯏꯅꯥꯎ ꯃꯌꯥꯝ꯫ ꯑꯗꯣ ꯃꯪꯒꯣꯜ ꯅꯇꯒꯤ ꯆꯦꯅꯦꯜ ꯑꯁꯤꯕꯨ ꯃꯌꯥꯝꯅ ꯃꯤꯠꯌꯦꯡ ꯇꯥꯕꯤꯌꯨꯀꯣ, ꯃꯌꯥꯝ ꯁꯞꯄꯣꯔꯠ ꯇꯧꯕꯤꯌꯨ, ꯏꯆꯤꯟ ꯏꯅꯥꯎ ꯃꯌꯥꯝ꯫ ꯑꯗꯣ ꯍꯧꯖꯤꯛ ꯍꯜꯂꯒꯦ, ꯏꯆꯤꯟ ꯏꯅꯥꯎ ꯃꯌꯥꯝ ꯀꯣ꯫ ꯑꯗꯣ ꯃꯌꯥꯝ ꯑꯅꯧꯕ ꯏꯆꯤꯟ ꯏꯅꯥꯎ ꯀꯅꯥꯒꯨꯝꯕ ꯌꯥꯎꯔꯝꯕ ꯇꯥꯔꯒꯗꯤ ꯃꯪꯒꯣꯜ ꯅꯇꯒꯤ ꯆꯦꯅꯦꯜ ꯑꯁꯤꯕꯨ ꯂꯥꯏꯛ, ꯁꯤꯌꯔ, ꯁꯕꯁꯀ꯭ꯔꯥꯏꯕ ꯇꯧꯕꯤꯌꯨ ꯍꯥꯏꯕ ꯋꯥꯐꯝ ꯊꯝꯖꯒꯦ꯫ ꯉꯁꯤꯒꯤꯗꯤ ꯑꯩꯒꯤ ꯚꯤꯗꯤꯑꯣ ꯁ꯭ꯋꯥꯏꯗ ꯑꯗꯨꯝ ꯂꯣꯏꯁꯤꯟꯖꯔꯒꯦ, ꯏꯆꯤꯟ ꯏꯅꯥꯎ ꯃꯌꯥꯝ꯫ ꯕꯥꯏ ꯕꯥꯏ꯫